ꯀꯅꯥ ꯕꯣꯜꯅꯕꯤꯔꯛꯑꯣ? ꯅꯣꯛꯅꯕꯤꯔꯣ ꯍꯥꯏꯕꯅ? ꯀꯔꯤ ꯍꯥꯏꯅꯣ ꯁꯤꯁꯇꯔ? ꯀꯔꯤ ꯍꯥꯏꯅꯣ? ꯍꯥꯏꯒꯦ꯫ ꯑꯣ, ꯍꯥꯏꯒꯦ꯫ ꯂꯛꯅꯕꯤꯔꯣ ꯍꯥꯏꯒꯦꯔꯣ? ꯀꯅꯥꯅ ꯂꯛꯅꯔꯣ ꯍꯥꯏꯒꯦꯔꯣ? ꯀꯅꯥꯅ ꯕ꯭ꯔꯣꯗ ꯂꯛꯅꯔꯣ ꯍꯥꯏꯒꯦ ꯍꯥꯏꯔꯣ? ꯕꯂꯥꯅꯥꯏꯕ ꯕ꯭ꯔꯣ, ꯃꯤ 30ꯃꯨꯛ ꯂꯩꯔꯤꯁꯦ ꯕ꯭ꯔꯣ, ꯌꯦꯡꯕꯗꯁꯨ ꯅꯣꯛꯄꯗ ꯂꯣꯏꯔꯝꯅꯤ ꯕ꯭ꯔꯣ ꯍꯥꯏꯕ꯫ ꯑꯆꯥ, ꯃꯣꯏꯒꯤ ꯈꯨꯄꯤꯗꯣ ꯅꯥꯅꯦꯕ, ꯃꯣꯏꯒꯤ ꯈꯨꯄꯤꯗꯣ ꯅꯥꯅꯤ ꯇꯧꯔꯤꯅꯤ ꯀꯃꯦꯟ ꯏꯔꯛꯇ꯭ꯔꯤꯁꯦ꯫ ꯑꯆꯥ, ꯑꯣꯀꯦ, ꯑꯣꯀꯦ, ꯑꯆꯥ, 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 ꯑꯣꯀꯦ꯫ Thank you. ꯅꯣꯛꯅꯕꯤꯔꯣ ꯍꯥꯏꯕ, ꯅꯣꯛꯅꯕꯤꯔꯣ ꯍꯥꯏꯕ꯫ ꯑꯆꯥ, ꯑꯆꯥ, ꯑꯕꯤꯟ ꯅꯣꯛꯅꯕꯤꯔꯣ ꯍꯥꯏꯕ꯫ ओके, नीता बर्मन, हेलो, हाय नीता जी, आप अभी तक कमेंट नहीं किया, आप अभी अभी कमेंट किया। नीता बर्मन, thank you so much, फिर वापस से कमेंट देने के लिए thank you so much Barman ji, thank you Barman. ꯑꯕꯦ ꯈꯦꯇ꯭ꯔꯤꯃꯌꯨꯝ, ꯑꯕꯦꯅ ꯍꯥꯏꯕꯀꯣ, ꯀꯅꯥꯅ ꯅꯣꯛꯅꯕꯤꯔꯛꯑꯣ ꯍꯥꯏꯒꯦ ꯍꯥꯏꯕꯅꯤ꯫ ꯀꯅꯥꯅ ꯅꯣꯛꯅꯕꯤꯔꯛꯑꯣ ꯍꯥꯏꯒꯦ ꯍꯥꯏꯕꯅꯤ꯫ ꯑꯆꯥ, ꯑꯆꯥ, ꯑꯣꯀꯦ꯫ ꯑꯩ ꯅꯣꯛꯅꯕ ꯅꯠꯇꯦ, ꯁꯨꯝ ꯐꯅꯤ ꯇꯥꯊꯣꯛꯄꯅꯤꯗꯀꯣ, ꯅꯣꯛꯅꯕ ꯅꯠꯇꯦꯕꯀꯣ꯫ ꯑꯗꯨꯗꯒꯤ ꯑꯣꯀꯦ ꯚꯥꯏ, ꯀꯩꯅꯣ ꯃꯥꯏ ꯄꯤꯟ ꯇꯧꯕꯗꯨꯅꯤꯀꯣ꯫ ꯑꯕꯦꯅ ꯀꯅꯥ ꯅꯣꯛꯅꯕꯤꯔꯛꯑꯣ ꯍꯥꯏꯒꯦ ꯍꯥꯏꯕꯅꯤ ꯀꯣ꯫ मेरे घर में दादाजी, दादी जी, तेरे सासू जी, तेरे ससुर जी, तेरे देवर जी, तेरे जिठानी जी। और कुछ नहीं। ꯀꯩꯅꯣ, ꯀꯃꯦꯟ ꯊꯥꯕ ꯍꯧꯔꯕ, ꯀꯃꯦꯟ ꯊꯥꯕ ꯍꯧꯔꯛꯑꯦ ꯑꯗꯣ ꯈꯨꯄꯤ ꯅꯥꯗꯕ ꯃꯤꯁꯨ ꯌꯥꯎꯔꯤꯑꯦꯕ꯫ ꯑꯆꯥ, ꯑꯆꯥ꯫ ꯀꯃꯦꯟ ꯊꯥꯕ ꯍꯧꯔꯛꯑꯦ ꯑꯗꯣ ꯈꯨꯄꯤ ꯅꯥꯗꯕ ꯃꯤꯁꯨ ꯌꯥꯎꯔꯤ ꯍꯥꯏꯕ꯫ ꯑꯆꯥ꯫ ꯑꯣꯀꯦ꯫ ꯀꯩꯅꯣꯒꯤ, चलो ठीक है, गुड नाइट, नींद आ गया, कल बात करते हैं। ꯏꯁꯩ ꯀꯩꯅꯣ, ꯀꯣꯃꯦꯗꯤ ꯋꯥꯔꯤ ꯃꯌꯥꯝ ꯂꯩꯕꯀꯣ ꯑꯩꯉꯣꯟꯗ꯫ ꯑꯗꯣ ꯑꯦꯜꯕꯤ ꯊꯥꯒꯅ ꯂꯣꯏ ꯀꯥꯎꯔꯦꯀꯣ꯫ ꯑꯗꯣ ꯊꯥꯡꯒꯩꯁꯤꯅ ꯑꯩꯈꯣꯏ ꯗꯥꯏꯔꯤꯗ ꯏꯔꯒꯅꯦ, ꯏꯔ ꯊꯝꯗ꯭ꯔꯗꯤ ꯌꯥꯔꯔꯣꯏꯀꯣ ꯀꯣꯃꯦꯗꯤ ꯃꯌꯥꯝꯁꯤꯡꯗꯣ꯫ ꯑꯩꯈꯣꯏ ꯅꯣꯛꯐꯗꯦ, ꯅꯣꯛꯅꯤꯡ ꯅꯣꯛꯅꯤꯡꯕ ꯋꯥꯔꯤ ꯌꯥꯝ ꯂꯩꯕꯀꯣ꯫ ꯑꯗꯨꯗꯣ, ꯑꯗꯣ ꯑꯦꯜꯕꯤ ꯊꯥꯔꯒꯗꯤ ꯑꯗꯨ ꯋꯥꯔꯤꯁꯤꯡꯗꯣ ꯍꯦꯛꯇ ꯀꯥꯎꯊꯣꯛꯑꯒꯦꯕ, ꯂꯤꯒꯦꯕ꯫ ꯑꯗꯣ ꯏꯁꯤꯜꯂ ꯊꯝꯗꯥꯏ ꯗꯥꯏꯔꯤꯗ, ꯑꯦꯜꯕꯤ ꯊꯥꯔꯝꯗꯥꯏꯗ꯫ ꯑꯁꯤ ꯋꯥꯔꯤꯁꯦ, ꯑꯩ ꯅꯣꯛꯅꯤꯡꯕ ꯋꯥꯔꯤꯁꯦ ꯀꯔꯝꯕꯅꯣ ꯑꯩꯅ ꯂꯤꯒꯦ ꯇꯧꯔꯝꯕꯁꯦ? ꯅꯣꯛꯅꯤꯡꯕ ꯋꯥꯔꯤꯁꯦ꯫ बात नहीं करोगे क्या? भीगी आंखें तेरी। ꯉꯝꯗ꯭ꯔꯦꯅꯦ ꯇꯧꯔꯤꯁꯦ꯫ ꯍꯔꯦ ꯀ꯭ꯔꯤꯁꯅ ꯍꯥꯏꯕ, ꯑꯕꯦꯟ ꯍꯥꯏꯕ, ꯍꯔꯦ ꯀ꯭ꯔꯤꯁꯅ ꯍꯥꯏꯕꯒ꯫ ꯍꯔꯦ ꯀ꯭ꯔꯤꯁꯅꯁꯨ ꯁꯣꯜꯂꯝꯃꯤ ꯃꯁꯦ꯫ ꯃꯁꯤ ꯚꯥꯃꯣꯟ ꯃꯥꯜꯂꯤ ꯃꯁꯤ꯫ ꯑꯆꯥ, ꯈꯦꯇ꯭ꯔꯤꯃꯌꯨꯝꯁꯤ ꯚꯥꯃꯣꯟꯗꯤ ꯑꯣꯏꯒꯟꯕꯅꯤꯀꯣ, ꯈꯦꯇ꯭ꯔꯤꯃꯌꯨꯝꯁꯤ ꯚꯥꯃꯣꯟꯗꯤ ꯑꯣꯏꯒꯟꯕꯅꯤ꯫ ꯃꯥꯒꯤ ꯌꯨꯝ ꯁꯣꯏꯗꯅ ꯚꯥꯃꯣꯟ ꯑꯣꯏꯔꯝꯒꯅꯤ꯫ ꯃꯥꯏ ꯚꯥꯃꯣꯟꯒꯤ ꯌꯨꯝꯗꯤ ꯂꯪꯇ꯭ꯔꯤꯛ ꯂꯪꯕꯅꯤꯀꯣ, ꯚꯥꯃꯣꯟꯒꯤ ꯌꯨꯝꯁꯦ꯫ ꯑꯩꯈꯣꯏ ꯇꯥꯏꯜꯁꯀꯁꯦ ꯂꯪꯕꯅꯤ, ꯚꯥꯃꯣꯟꯒꯤ ꯌꯨꯝꯗꯤ ꯂꯪꯕꯅꯤ ꯇꯥꯏꯜꯁꯀ꯫ ꯑꯗꯨ ꯁꯣꯏꯗꯅ ꯃꯥ ꯚꯥꯃꯣꯟ ꯑꯣꯏꯔꯝꯒꯅꯤ, ꯈꯪꯉꯦ꯫ ꯍꯔꯦ ꯀ꯭ꯔꯤꯁꯅ, ꯍꯔꯦ ꯀ꯭ꯔꯤꯁꯅ, ꯍꯔꯦ ꯔꯥꯃꯣ, ꯍꯔꯦ ꯔꯥꯃꯣ, ꯔꯥꯃꯣ ꯔꯥꯃꯣ, ꯍꯔꯦ ꯍꯔꯦ꯫ ꯃꯌꯥꯝ ꯍꯔꯦ ꯍꯔꯦ, ꯄ꯭ꯔꯁꯥꯗꯇꯪ ꯍꯔꯦ ꯍꯔꯦ ꯕꯣꯂꯣ꯫ ꯃꯌꯥꯝ ꯑꯩꯈꯣꯏ ꯚꯟꯗ꯭ꯔꯥꯒ ꯆꯥꯕ ꯂꯣꯏꯔꯒ ꯃꯌꯥꯝ ꯍꯥꯏꯗ꯭ꯔꯣ? ꯑꯆꯥ, ꯈꯦꯇ꯭ꯔꯤꯃꯌꯨꯝꯗꯤ ꯚꯥꯃꯣꯟ ꯅꯠꯇꯦ꯫ ꯑꯆꯥ, ꯑꯣ, ꯈꯦꯇ꯭ꯔꯤꯃꯌꯨꯝꯗꯤ ꯒꯨꯔꯨꯃꯌꯨꯝ ꯍꯥꯏꯕ꯫ ꯑꯆꯥ, ꯒꯨꯔꯨꯃꯌꯨꯝ ꯍꯥꯏꯕ, ꯚꯥꯃꯣꯟ ꯆꯠꯈꯤꯕ꯫ ꯈꯦꯇ꯭ꯔꯤꯃꯌꯨꯝꯗꯤ ꯒꯨꯔꯨꯃꯌꯨꯝ ꯍꯥꯏꯕꯀꯣ꯫ ꯈꯦꯇ꯭ꯔꯤꯃꯌꯨꯝꯁꯦ ꯑꯗꯨꯝ ꯍꯥꯏꯗꯤ ꯐꯖꯕ ꯁꯥꯒꯩꯅꯤ, ꯈꯦꯇ꯭ꯔꯤꯃꯌꯨꯝ ꯍꯥꯏꯁꯦ ꯁꯥꯒꯩꯁꯦ꯫ ꯐꯖꯕ ꯁꯥꯒꯩꯅꯤꯀꯣ, ꯈꯦꯇ꯭ꯔꯤꯃꯌꯨꯝ ꯍꯥꯏꯁꯦ ꯁꯥꯒꯩꯁꯦ꯫ ꯃꯃꯤꯡꯁꯦ ꯌꯥꯝ ꯐꯖꯕ ꯁꯥꯒꯩꯅꯦꯕ ꯈꯦꯇ꯭ꯔꯤꯃꯌꯨꯝ ꯍꯥꯏꯁꯦ꯫ ꯑꯩꯈꯣꯏꯒꯤ ꯁꯥꯒꯩꯗ ꯃꯣ ꯌꯥꯎꯗꯕ ꯁꯥꯒꯩꯁꯦ ꯑꯝꯇ ꯍꯥꯏꯔꯛꯎꯅꯦ꯫ ꯃꯣ ꯌꯥꯎꯗꯕ ꯁꯥꯒꯩ ꯀꯔꯝꯕ ꯂꯩ? ꯃꯣ ꯌꯥꯎꯗꯕ ꯁꯥꯒꯩ ꯑꯝꯇ ꯍꯥꯏꯔꯛꯎ ꯌꯦꯡꯒꯦ, ꯈꯪꯕ꯭ꯔꯥ ꯌꯦꯡꯒꯦ꯫ ꯑꯣ, ꯑꯦꯝ ꯌꯥꯎꯗꯕ ꯁꯥꯒꯩ꯫ ꯕꯂꯥ, ꯑꯕꯦ, ꯑꯝꯇ ꯍꯥꯏꯔꯛꯑꯣꯅꯦ꯫ ꯑꯦꯝ ꯌꯥꯎꯗꯕ ꯁꯥꯒꯩ ꯑꯝꯇ ꯍꯥꯏꯔꯛꯑꯣ ꯌꯦꯡꯒꯦ, ꯉꯝꯕ꯭ꯔꯥ ꯌꯦꯡꯒꯦ꯫ ꯑꯩꯒꯤ LBꯁꯤꯗ ꯂꯩꯔꯤꯕ ꯃꯌꯥꯝ ꯄꯨꯝꯅꯃꯛ ꯑꯦꯝ ꯌꯥꯎꯗꯕ ꯁꯥꯒꯩ ꯀꯅꯥꯅ ꯈꯪꯕ ꯂꯩ ꯑꯝꯇ ꯍꯥꯏꯕꯤꯔꯛꯑꯣ꯫ ꯂꯥꯛꯀꯅꯤ ꯕ꯭ꯔꯣꯗꯤ ꯈꯪꯕ꯭ꯔꯣ? ꯑꯩꯗꯤ ꯈꯪꯉꯦꯕꯀꯣ, ꯑꯩꯗꯤ ꯈꯪꯉꯦꯕ, ꯑꯗꯨ ꯍꯥꯏꯔꯛꯀꯦꯕꯀꯣ꯫ ꯑꯩꯈꯣꯏ ꯊꯥꯏꯅꯒꯤ ꯃꯅꯤꯄꯨꯔꯒꯤ ꯅꯣꯛꯐꯗꯦ ꯑꯃ ꯇꯥꯔꯕ? ꯕꯁ ꯃꯅꯨꯡꯗ, ꯑꯩꯈꯣꯏꯒꯤ ꯕꯁ, ꯊꯥꯏꯅꯗꯤ ꯕꯁ ꯌꯥꯝ ꯆꯦꯜꯂꯝꯃꯤꯅꯀꯣ, ꯕꯁ ꯆꯦꯟꯕꯁꯤꯗ ꯅꯨꯄꯤ ꯑꯃ ꯅꯤꯄꯥ ꯑꯃꯒꯤ ꯃꯃꯥꯡꯗ ꯂꯦꯞꯄꯒ ꯒꯥꯔꯤꯁꯦ ꯇꯣꯡꯖꯕꯀꯣ꯫ ꯍꯥꯏꯗꯤ ꯑꯩꯈꯣꯏꯒꯤ ꯅꯨꯄꯤꯁꯤ, ꯍꯥꯏꯗꯤ ꯋꯥꯔꯤꯁꯦ ꯑꯩ ꯂꯦꯞꯄꯒ ꯇꯝꯒꯦꯕꯀꯣ, ꯋꯥꯔꯤꯁꯦ꯫